ꯍꯧꯈꯤꯕ ꯖꯨꯂꯥꯏ 6ꯇꯒꯤ ꯊꯤꯕ ꯈꯪꯗꯅ ꯂꯩꯔꯛꯈꯤꯕ ꯃꯍꯩꯔꯣꯏ ꯑꯅꯤ, ꯂꯤꯟꯊꯣꯏꯉꯝꯕꯤ ꯑꯃꯗꯤ ꯍꯦꯃꯟꯖꯤꯠꯄꯨ ꯆꯤꯟ ꯀꯨꯀꯤ ꯖꯣ ꯇꯦꯔꯣꯔꯤꯁꯠꯁꯤꯡꯅ ꯑꯣꯠ ꯅꯩꯔꯕ ꯃꯇꯨꯡ ꯃꯤꯍꯥꯠꯇꯤꯅ ꯍꯥꯠꯈꯤꯕ ꯊꯧꯑꯣꯡꯕꯨ ꯌꯥꯅꯤꯡꯗꯕ ꯐꯣꯡꯗꯣꯛꯂꯗꯨꯅ ꯉꯁꯤ ꯃꯅꯤꯄꯨꯔ ꯁꯤꯇꯤꯖꯟ ꯐꯣꯔꯝꯅ ꯁꯤꯟꯗꯨꯅ ꯍꯞꯇꯥ ꯀꯥꯡꯖꯩꯕꯨꯡꯒꯤ ꯒꯦꯠ ꯃꯃꯥꯡꯗ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯑꯗꯨꯒ ꯃꯔꯤ ꯂꯩꯅꯅ ꯐꯣꯔꯝ ꯑꯁꯤꯒꯤ ꯀꯟꯚꯦꯅꯔ ꯇꯦꯂꯦꯝ ꯗꯥꯔꯥꯅ ꯐꯣꯡꯗꯣꯔꯛꯄꯗ, ꯊꯥ 5 ꯆꯨꯞꯅ ꯀꯨꯀꯤ ꯃꯤꯂꯤꯇꯦꯟꯠꯁꯤꯡꯅ ꯃꯅꯤꯄꯨꯔꯗ ꯆꯠꯊꯔꯛꯂꯤꯕ ꯂꯥꯟ ꯑꯁꯤ ꯑꯊꯨꯕ ꯃꯇꯝꯗ ꯋꯥꯔꯣꯏꯁꯤꯟ ꯑꯃ ꯄꯨꯔꯛꯅꯕ ꯍꯣꯠꯅꯗ꯭ꯔꯕꯗꯤ ꯃꯈꯥ ꯇꯥꯅ ꯇꯨꯡꯗ ꯍꯦꯟꯅ ꯈꯨꯗꯣꯡꯊꯤꯕ ꯊꯣꯛꯂꯛꯄ ꯌꯥꯏ ꯍꯥꯏꯈꯤ꯫ ꯂꯥꯟ ꯑꯁꯤꯅ ꯑꯋꯥꯕ ꯇꯥꯔꯕ ꯃꯤꯑꯣꯏꯁꯤꯡꯗ ꯁꯤꯇꯤꯖꯟ ꯐꯣꯔꯝꯅ ꯂꯦꯞꯄ ꯂꯩꯇꯅ ꯑꯉꯝꯕ ꯃꯇꯦꯡ ꯄꯥꯡꯗꯨꯅ ꯂꯥꯛꯂꯤ꯫ ꯅꯣꯡꯃ ꯀꯥꯡꯗꯅ ꯃꯔꯥꯜ ꯂꯩꯖꯗ꯭ꯔꯕ ꯃꯤꯆꯝ ꯐꯨꯕꯇ ꯅꯠꯇꯅ ꯃꯍꯩꯔꯣꯏꯁꯤꯡꯗ ꯈꯨꯠ ꯊꯥꯔꯛꯄꯒꯤ ꯊꯧꯗꯣꯛ ꯀꯌꯥ ꯆꯠꯊꯔꯛꯄ ꯑꯁꯤ ꯐꯣꯔꯝꯅ ꯌꯦꯡꯗꯨꯅ ꯂꯩꯊꯣꯛꯄ ꯉꯝꯗꯦ꯫ ꯑꯁꯤꯒꯨꯝꯕ ꯊꯕꯛ ꯃꯇꯨꯡꯗ ꯑꯃꯨꯛ ꯍꯟꯅ ꯇꯧꯕꯤꯒꯅꯨ ꯍꯥꯏꯈꯤ꯫ ꯊꯣꯛꯂꯤꯕ ꯂꯥꯟ ꯑꯁꯤ ꯍꯥꯟꯅ ꯂꯣꯏꯁꯤꯜꯂꯨ, ꯃꯈꯥ ꯇꯥꯅ ꯏꯟꯀ꯭ꯋꯥꯔꯤ ꯀꯣꯟꯅ ꯇꯧꯕꯤꯌꯨ ꯍꯥꯏꯅꯁꯨ ꯗꯥꯔꯥꯅ ꯐꯣꯡꯗꯣꯛꯈꯤ꯫ ꯊꯥ 5 ꯆꯨꯞꯅ ꯆꯠꯊꯔꯛꯏꯕ ꯃꯅꯤꯄꯨꯔꯒꯤ ꯏꯔꯥꯡꯁꯦ, ꯃꯁꯤ ꯂꯣꯏꯁꯤꯟꯕ ꯑꯃ ꯅꯥꯏꯅꯕ ꯍꯣꯠꯅꯍꯧꯗ꯭ꯔꯒꯗꯤ ꯍꯦꯟꯅ ꯈꯨꯗꯣꯡꯊꯤꯕ, ꯑꯗꯨꯒ ꯍꯦꯟꯅ ꯊꯣꯛꯍꯟꯅꯤꯡꯕ ꯊꯧꯗꯣꯛ ꯃꯌꯥꯝ ꯑꯃ ꯊꯣꯛꯂꯛꯄ ꯌꯥꯕꯒꯤ ꯑꯀꯤꯕ ꯂꯩꯁꯜꯂꯛꯄ ꯍꯥꯏꯕ ꯇꯥꯔꯦ꯫ ꯁꯤꯇꯤꯖꯟ ꯐꯣꯔꯝꯁꯤ ꯅꯍꯥꯟꯈꯩ ꯃꯤꯌꯥꯝꯒꯤ ꯑꯗꯨꯒꯨꯝꯕ ꯑꯋꯥ ꯑꯅꯥ, ꯑꯗꯨꯒ ꯔꯤꯂꯤꯐ ꯀꯦꯝꯞꯇ, ꯀꯔꯤꯗ, ꯃꯦꯗꯤꯀꯦꯜ ꯀꯦꯝꯞꯇ ꯑꯩꯈꯣꯏꯗꯤ ꯃꯥꯏ ꯑꯣꯟꯁꯤꯜꯂ ꯂꯩ꯫ ꯑꯗꯨꯕꯨ ꯚꯣꯏꯁꯇꯤ ꯊꯣꯛꯄꯗꯅ ꯑꯗꯨꯝ ꯂꯣꯏꯁꯤꯜꯂꯛꯀꯗ꯭ꯔꯥ ꯃꯤꯌꯥꯝ ꯂꯥꯎꯔꯤ ꯍꯥꯏꯗꯅ ꯑꯩꯈꯣꯏꯁꯨ ꯃꯤꯌꯥꯝꯅꯤꯀꯣ ꯍꯥꯏꯗꯅ ꯑꯩꯈꯣꯏ ꯂꯩꯕꯅꯤ꯫ ꯑꯗꯨꯒꯨꯝꯕꯒꯤ ꯈꯨꯗꯣꯡꯆꯥꯕꯗꯨ ꯎꯔꯛꯇꯕꯁꯤꯒ ꯏꯔꯣꯏꯅꯅ ꯇꯣꯉꯥꯟ ꯇꯣꯉꯥꯟꯕ ꯁꯥꯇ꯭ꯔ ꯍꯥꯠꯆꯜꯂꯛꯄ, ꯁꯥꯇ꯭ꯔꯁꯤ ꯃꯊꯣꯡ ꯃꯔꯝ ꯈꯪꯗꯅ ꯐꯨꯕ ꯆꯩꯕ, ꯅꯣꯡꯃꯩ ꯀꯥꯞꯁꯤꯟꯕꯒꯨꯝꯕ ꯀꯔꯤꯒꯨꯝꯕ ꯃꯌꯥꯝ ꯑꯃ ꯊꯣꯛꯆꯜꯂꯛꯄꯁꯦ, ꯑꯟꯋꯥꯟꯇꯦꯗ ꯑꯦꯛꯁꯤꯗꯦꯟꯁꯤ ꯍꯦꯟꯅ ꯊꯣꯛꯂꯛꯄ ꯌꯥꯕꯒꯤ ꯑꯀꯤꯕꯁꯦ ꯑꯩꯈꯣꯏꯗ ꯐꯥꯎꯔꯛꯄ ꯍꯥꯏꯇꯥꯔꯦ, ꯇꯦꯔꯔ ꯀꯧꯔꯛꯄ ꯍꯥꯏꯕ ꯇꯥꯔꯦ꯫ ꯁꯤꯅ ꯃꯔꯝ ꯑꯣꯏꯔꯒ ꯃꯁꯤ higher authority of the India, ꯚꯥꯔꯠꯀꯤ ꯄ꯭ꯔꯁꯤꯗꯦꯟꯗ ꯑꯩꯈꯣꯏ ꯃꯦꯁꯦꯖ ꯑꯃ ꯄꯤꯕ, ꯃꯦꯃꯣꯔꯦꯟꯗꯝ ꯑꯃ ꯄꯤꯕ ꯒꯣꯚꯔꯅꯔ ꯈꯨꯊꯥꯡꯗ, ꯑꯗꯨꯒ ꯃꯤꯌꯥꯝꯗꯁꯨ ꯑꯩꯈꯣꯏꯅ ꯅꯍꯥꯟꯒꯤ ꯄꯦꯁꯦꯟ ꯑꯣꯏꯅ ꯂꯩꯔꯤꯁꯦ ꯃꯁꯤ ꯈꯥꯡꯕ ꯉꯝꯃꯛꯇ꯭ꯔꯦ꯫ ꯑꯩꯈꯣꯏ ꯃꯤꯌꯥꯝꯒꯤ ꯃꯍꯨꯠ ꯁꯤꯜꯂꯒ ꯃꯤꯌꯥꯝꯅ ꯂꯥꯟ ꯈꯨꯗꯛꯇ ꯂꯣꯏꯁꯤꯟꯕꯤꯌꯨ, ꯑꯗꯨꯒ ꯀꯣꯟꯅ ꯏꯟꯀ꯭ꯋꯥꯔꯤ ꯆꯠꯊꯕꯤꯌꯨ꯫ ꯏꯟꯀ꯭ꯋꯥꯔꯤ ꯍꯥꯟꯅ ꯆꯠꯊꯕ ꯂꯥꯟ ꯂꯣꯏꯁꯤꯟꯗꯅ ꯊꯝꯕꯁꯦ ꯃꯁꯤ ꯃꯔꯝ ꯆꯥꯗꯦ ꯁꯤꯅꯤ ꯑꯩꯈꯣꯏꯅ ꯍꯥꯏꯔꯤꯁꯦ꯫ ꯑꯦꯅꯤ ꯑꯣꯊꯣꯔꯤꯇꯤꯅ ꯏꯟꯀ꯭ꯋꯥꯔꯤ ꯀꯣꯟꯅ ꯇꯧꯕꯤꯌꯨ, ꯂꯥꯟ ꯍꯥꯟꯅ ꯂꯣꯏꯁꯤꯟꯕꯤꯌꯨ, ꯅꯣꯡꯃꯩ ꯀꯥꯞꯄ ꯍꯥꯟꯅ ꯂꯦꯞꯄꯤꯌꯨ꯫